ꯑꯗꯨꯕꯨ ꯃꯩꯇꯩꯁꯤꯡꯒꯤ ꯋꯥꯍꯩꯗ ꯄꯟꯂꯝꯂꯤꯕ ꯆꯥꯛꯆꯥ ꯌꯨꯊꯛ ꯍꯥꯏꯔꯝꯂꯤꯕ ꯑꯁꯤꯅ ꯌꯨ ꯍꯥꯏꯕꯁꯤ ꯃꯩꯍꯧꯔꯣꯜꯗꯒꯤ ꯂꯩꯔꯛꯂꯦ, ꯑꯩꯈꯣꯏꯗꯒꯤ ꯍꯦꯟꯅ ꯑꯔꯤꯕ ꯍꯤꯁꯇ꯭ꯔꯤꯁꯤꯡꯗ ꯑꯏꯕ ꯍꯤꯁꯇ꯭ꯔꯤ ꯑꯣꯏꯅ ꯂꯩꯇ꯭ꯔꯤꯉꯩꯗꯒꯤ ꯌꯨ ꯍꯥꯏꯕ ꯑꯁꯤ ꯂꯩꯔꯛꯂꯦ ꯍꯥꯏꯕ ꯊꯦꯡꯅꯔꯤ꯫ ꯀꯔꯤꯒꯨꯝꯕ ꯃꯇꯝꯗ ꯅꯦꯆꯔꯦꯜ ꯑꯣꯏꯅ ꯎꯍꯩ ꯋꯥꯍꯩꯁꯤꯡꯅ ꯄꯠꯊ ꯄꯨꯝꯊꯔꯛꯂꯕ ꯃꯇꯨꯡꯗ ꯑꯀꯛꯅꯕ ꯀꯟꯗꯤꯁꯟ ꯑꯃꯗ ꯂꯩꯈꯤꯕꯗꯒꯤ ꯑꯍꯥꯟꯕ ꯌꯨ ꯑꯁꯤ ꯈꯪꯂꯛꯈꯤꯕꯅꯤ ꯍꯥꯏꯅ ꯊꯥꯖꯅꯩ꯫ ꯃꯁꯤꯒꯤ ꯎꯍꯩ ꯋꯥꯍꯩꯅ ꯌꯨ ꯑꯣꯏꯔꯛꯄ ꯑꯁꯤꯒꯤ ꯄ꯭ꯔꯣꯁꯦꯁ ꯑꯁꯤ ꯐꯔꯃꯦꯟꯇꯦꯁꯟ ꯄ꯭ꯔꯣꯁꯦꯁ ꯀꯧꯏ꯫ ꯏꯁꯝ ꯁꯝꯅ ꯎꯍꯩ ꯋꯥꯍꯩꯁꯤꯡ ꯑꯁꯤ ꯐꯪꯒꯁꯅ ꯕ꯭ꯔꯦꯛꯗꯥꯎꯟ ꯇꯧꯕ ꯃꯇꯝꯗ ꯀꯥꯔꯕꯣꯟ ꯗꯥꯏꯑꯣꯛꯁꯥꯏꯗ ꯑꯃꯁꯨꯡ ꯑꯜꯀꯣꯍꯣꯜ ꯊꯥꯗꯣꯔꯛꯏꯕ ꯄ꯭ꯔꯣꯁꯦꯁ ꯑꯗꯨꯅꯤ꯫ ꯃꯁꯤꯗ ꯀꯥꯔꯕꯣꯟ ꯗꯥꯏꯑꯣꯛꯁꯥꯏꯗꯁꯤꯡ ꯑꯁꯤꯅ ꯅꯨꯡꯁꯤꯠꯇ ꯆꯠꯈꯤ ꯑꯗꯨꯒ ꯑꯜꯀꯣꯍꯣꯜꯁꯤꯡ ꯑꯗꯨꯅ ꯎꯍꯩ ꯋꯥꯍꯩꯁꯤꯡꯗ ꯌꯥꯎꯗꯨꯅ ꯂꯩꯍꯧꯏ꯫ ꯁꯥꯏꯟꯇꯤꯁꯁꯤꯡꯅ ꯊꯥꯖꯅꯕꯗ ꯍꯧꯖꯤꯛ ꯃꯇꯝꯒꯤ ꯃꯤꯑꯣꯏꯕꯁꯤꯡꯅ ꯌꯨ ꯑꯁꯤ ꯆꯥꯡ ꯈꯔ ꯑꯗꯨꯝ ꯊꯛꯄ ꯉꯥꯎꯕꯒꯤ ꯆꯥꯡ ꯋꯥꯠꯂꯤꯕ ꯑꯁꯤ ꯑꯩꯈꯣꯏꯒꯤ ꯏꯄꯥ ꯏꯄꯨꯁꯤꯡ ꯖꯦꯅꯦꯔꯦꯁꯟ ꯀꯌꯥꯒꯤ ꯃꯃꯥꯡꯗꯒꯤ ꯊꯛꯂꯛꯑꯝꯕꯗꯨꯅ ꯑꯩꯈꯣꯏꯒꯤ DNA ꯗ ꯃꯁꯤꯒꯤ ꯇꯣꯂꯔꯦꯟꯁ ꯑꯁꯤ ꯌꯥꯎꯔꯛꯄꯅꯤ ꯍꯥꯏꯅ